ꯍꯥꯏ ꯃꯌꯥꯝ, ꯃꯌꯥꯝ ꯉꯁꯤꯁꯦ ꯑꯩꯈꯣꯏ ꯆꯅꯧ ꯇꯪꯕꯅꯦꯕꯀꯣ꯫ ꯑꯗꯣ ꯑꯩꯈꯣꯏ ꯅꯤꯉꯣꯜ ꯄꯨꯝꯅꯃꯛ ꯂꯥꯛꯀꯅꯤ꯫ ꯍꯧꯖꯤꯛ ꯑꯃꯈꯛꯇꯤ ꯊꯨꯡꯉꯔꯦꯕ ꯈꯣꯏꯔꯦꯟꯗꯒꯤ, ꯑꯇꯩꯁꯤꯡꯗꯤ ꯂꯥꯛꯇ꯭ꯔꯤ, ꯂꯥꯛꯑꯅꯤ꯫ ꯑꯗꯣ ꯊꯨꯡꯉꯔꯅꯤ꯫ ꯑꯗꯣ ꯃꯌꯥꯝ ꯌꯦꯡꯃꯤꯟꯅꯁꯤ꯫ ꯍꯧꯖꯤꯛ ꯆꯥꯛ ꯊꯣꯡꯕ ꯊꯥꯛꯄꯒꯤ ꯀꯟꯅ ꯂꯥꯡꯅꯔꯤꯑꯕꯀꯣ꯫ ꯑꯗꯨꯗꯤ ꯃꯌꯥꯝ ꯌꯦꯡꯃꯤꯟꯅꯔꯁꯤ꯫ ꯑꯩꯁꯦ ꯃꯟꯅ ꯂꯩꯔꯪꯁꯦ ꯋꯥꯏ ꯇꯩꯈ꯭ꯔꯦꯕꯀꯣ꯫ ꯁꯤꯒ ꯊꯣꯡꯗꯣꯏꯅꯤ ꯍꯣꯔꯦꯟ꯫ ꯁꯤ ꯍꯤꯟꯖꯥꯡ ꯅꯥꯄꯤ ꯁꯣꯏꯔꯅꯤ꯫ ꯑꯩꯈꯣꯏꯅꯗꯤ ꯍꯜꯂꯛꯑꯦ꯫ ꯆꯥꯛ ꯊꯥꯡꯒꯠꯅꯕꯤꯅꯤ꯫ ꯁꯤ ꯈꯥꯃꯦꯟꯕꯨꯅ, ꯈꯥꯃꯦꯟꯁꯦ ꯇꯥꯎꯗꯣꯏꯅꯦꯕꯀꯣ꯫ ꯁꯤꯅ ꯉꯥ ꯊꯣꯡꯕꯒꯤ ꯍꯤꯟꯖꯥꯡ ꯂꯣꯏꯔꯦ, ꯂꯩꯔꯦ꯫ ꯁꯣꯝꯗꯅ ꯎꯔꯤꯁꯤꯅ ꯏꯔꯣꯝꯕꯒꯤ꯫ ꯃꯌꯥꯝꯁꯤꯒ ꯏꯊꯦꯅ ꯉꯥ ꯆꯥꯝꯈꯔꯦ꯫ ꯁꯤꯒ ꯍꯧꯖꯤꯛ ꯉꯥ ꯉꯧꯔꯅꯦꯕꯀꯣ꯫ ꯑꯗꯣ ꯈꯥꯡ ꯊꯥꯡꯒꯠꯄ ꯍꯧꯔꯦ ꯍꯧꯖꯤꯛ꯫ ꯃꯌꯥꯝ, ꯑꯗꯣ ꯍꯧꯖꯤꯛ ꯑꯩꯈꯣꯏꯒꯤꯅꯦ ꯏꯅꯝꯃ ꯑꯃ ꯂꯥꯛꯑꯦ ꯖꯧꯔꯦꯅ꯫ ꯑꯗꯣ ꯍꯧꯖꯤꯛ ꯊꯣꯛꯏꯑꯕꯀꯣ꯫ ꯑꯩꯒ ꯑꯗꯩꯗꯤ ꯏꯆꯥꯅꯨꯄꯤꯒ ꯌꯦꯡꯕ ꯑꯣꯛꯄ ꯊꯣꯛꯏꯑꯕꯀꯣ꯫ ꯒꯤꯇꯥꯟꯁꯤ! ꯇꯨꯝꯈ꯭ꯔꯦꯅꯦ꯫ ꯃꯥꯒꯤ ꯄꯣꯔꯦ! ꯃꯃꯥ, ꯃꯣꯏ ꯁ꯭ꯀꯨꯜꯗ ꯇꯟꯕꯤ ꯍꯥꯏꯅ ꯅꯨꯄꯤ ꯑꯃ ꯂꯩ꯫ ꯑꯣ, ꯒꯤꯇꯥꯟꯁꯤ ꯌꯦꯡꯉꯦ꯫ ꯃꯝꯕꯅ ꯃꯣꯕꯥꯏꯜꯁꯤꯅꯕꯨ ꯑꯩꯒꯤ꯫ ꯁꯦ, ꯑꯩꯈꯣꯏ ꯏꯅꯝꯃꯒꯤ ꯃꯆꯥꯅꯨꯄꯤꯅꯤ ꯒꯤꯇꯥꯟꯁꯤ꯫ ꯁꯦ, ꯍꯧꯖꯤꯛ ꯑꯩꯈꯣꯏ ꯏꯆꯦꯃꯅ ꯉꯥ ꯉꯧꯕ ꯍꯧꯒꯠꯂꯦ꯫ ꯁꯤꯗ ꯂꯩꯔꯦ ꯉꯥ꯫ ꯁꯣꯝꯗ ꯍꯤꯟꯖꯥꯡ ꯊꯝꯃꯦ꯫ ꯌꯥꯝ ꯂꯛꯁꯃꯤ ꯏꯃꯥꯅ ꯊꯣꯡꯉꯤꯅꯤ, ꯑꯩꯅ ꯅꯠꯇꯦꯀꯣ꯫ ꯍꯥꯎꯗꯣꯏꯅꯤ꯫ ꯑꯗꯨꯗꯤ ꯃꯌꯥꯝ ꯃꯊꯪ ꯃꯊꯪ ꯌꯦꯡꯃꯤꯟꯅꯁꯤ꯫ ꯍꯧꯖꯤꯛ ꯑꯩꯈꯣꯏ ꯅꯤꯉꯣꯜꯁꯤꯡ ꯊꯨꯡꯉꯔꯦ꯫ ꯆꯥꯟꯄꯨꯔꯗꯒꯤ, ꯂꯃꯔꯒꯥꯝꯗꯒꯤ ꯅꯦꯅꯥ, ꯏꯅꯝꯃ ꯃꯣꯏ ꯂꯣꯏ ꯊꯨꯡꯉꯔꯦ ꯃꯌꯥꯝ꯫ ꯑꯗꯨꯗꯤ ꯚꯤꯗꯤꯑꯣꯁꯦ ꯃꯈꯥ ꯇꯥꯅ ꯌꯦꯡꯃꯤꯟꯅꯔꯁꯤ꯫ ꯑꯩꯈꯣꯏ ꯏꯅꯝꯃ ꯑꯅꯤꯅ ꯌꯣ ꯇꯥꯔꯦ꯫ ꯁꯦ, ꯑꯩꯈꯣꯏ ꯇꯥꯗꯣ ꯂꯩꯔꯦ꯫ ꯑꯩꯈꯣꯏ ꯅꯍꯥꯟ ꯑꯃ ꯃꯥ ꯆꯪꯈ꯭ꯔꯦꯕ꯫ ꯁꯦ, ꯍꯥꯏ ꯇꯧꯔꯣ, ꯏꯅꯝꯃ꯫ ꯏꯅꯝꯃ, ꯑꯩꯒꯤ ꯀꯩꯅꯣꯗ ꯍꯥꯏ ꯇꯧꯗ꯭ꯔꯤ꯫ ꯊꯨꯡꯉꯔꯦ꯫ ꯇꯥꯗꯣ, ꯂꯥꯛꯑꯔꯣ꯫ ꯑꯩꯈꯣꯏꯒꯤ ꯁꯤꯅ ꯂꯕꯔꯒꯥꯝꯒꯤ ꯇꯥꯗꯣꯅꯤ꯫ ꯊꯨꯡꯉꯔꯦ, ꯃꯥꯁꯨ ꯂꯥꯛꯑꯦ꯫ ꯐꯝꯃꯣ, ꯐꯝꯃꯣ꯫ ꯐꯣꯇꯣ ꯅꯝꯗꯣꯏ ꯇꯧꯔꯤ ꯌꯦꯡꯉꯨ꯫ ꯃꯌꯥꯝ, ꯑꯗꯨꯗꯤ ꯑꯩꯈꯣꯏ ꯅꯤꯉꯣꯜꯁꯤꯡ ꯊꯨꯡꯉꯔꯕꯅꯤꯅ ꯆꯥ ꯊꯛꯄ ꯈꯣꯠꯄꯒꯤ ꯇꯧꯔꯤꯒꯦ ꯍꯧꯖꯤꯛꯀꯣ꯫ ꯆꯥ ꯊꯛꯀꯗ꯭ꯔꯥ? ꯆꯥ ꯊꯛꯀꯗ꯭ꯔꯥ? ꯌꯥꯔꯦ, ꯌꯥꯔꯦ꯫ ꯑꯩꯈꯣꯏꯒꯤ ꯃꯤ ꯃꯌꯥꯝ ꯑꯃ ꯊꯨꯡꯉꯔꯦ ꯍꯧꯖꯤꯛ꯫ ꯍꯥꯞꯄꯦ꯫ ꯍꯧꯖꯤꯛ ꯍꯤꯟꯖꯥꯡꯁꯦ ꯍꯧꯖꯤꯛ ꯃꯍꯤ ꯍꯥꯞꯄꯒ ꯑꯃꯨꯛ ꯁꯧꯍꯜꯂꯅꯤ꯫ ꯍꯤꯟꯖꯥꯡꯁꯤ ꯃꯆꯨꯁꯤꯗꯤ ꯐꯖꯩ ꯃꯌꯥꯝ, ꯍꯥꯎꯅꯤ ꯍꯥꯎꯔꯣꯏꯗꯣ ꯍꯥꯏꯔꯧ꯫ ꯍꯥꯎꯒꯗꯕ ꯃꯥꯟꯕ꯭ꯔꯥ ꯌꯦꯡꯕꯗ? ꯁꯦ ꯑꯝꯇꯪ ꯌꯦꯡꯕꯤꯔꯣ ꯄꯨꯖꯥꯔꯤ꯫ ꯄꯨꯖꯥꯔꯤ ꯗ꯭ꯔꯦꯁ ꯃꯑꯣꯡ ꯆꯥꯗꯦ꯫ ꯐꯖꯅ ꯎꯗꯦ꯫ ꯍꯤꯟꯖꯥꯡ ꯂꯣꯏ, ꯍꯤꯟꯖꯥꯡ ꯌꯦꯜꯂꯤ ꯍꯧꯖꯤꯛ꯫ ꯅꯦꯝꯇꯣꯟꯅ ꯕꯣꯔꯥ ꯍꯧꯔꯤ꯫ ꯁꯦ ꯈꯥꯃꯦꯟꯒꯤ꯫ ꯄꯥꯡꯒꯜꯒ ꯑꯗꯒꯤ ꯑꯗꯨ ꯆꯥ ꯉꯝꯒꯗ꯭ꯔꯣ? ꯑꯗꯣ ꯍꯧꯖꯤꯛ ꯃꯣꯏ ꯆꯥꯕ ꯍꯧꯅꯔꯤꯑꯕꯀꯣ꯫ ꯅꯨꯄꯥ ꯀꯥꯡꯕꯨꯗꯤ ꯃꯣꯏ ꯃꯥꯡꯒꯣꯟꯗ ꯆꯥꯔꯦꯕꯀꯣ꯫ ꯁꯦ ꯑꯩꯈꯣꯏꯒꯤ ꯏꯇꯩꯍꯟꯅꯦ, ꯇꯥꯗꯣ ꯍꯣꯏ, ꯑꯗꯩꯗꯤ ꯑꯩꯈꯣꯏ ꯀꯨꯇꯣꯟꯁꯨ ꯌꯥꯎꯔꯦꯕꯀꯣ꯫ ꯑꯗꯣ ꯑꯗꯩꯗꯤ ꯁꯥꯏꯠ ꯑꯝꯗꯅ ꯃꯣꯏ ꯑꯉꯥꯡꯁꯤꯡ ꯄꯤꯖꯔꯦ꯫ ꯑꯗꯣ ꯅꯦꯅꯥꯅ, ꯑꯩꯈꯣꯏ ꯅꯤꯉꯣꯜ ꯑꯇꯣꯝꯕꯤꯁꯤꯅ ꯃꯥꯅ ꯍꯤꯟꯖꯥꯡ ꯌꯦꯜꯂꯦꯕꯀꯣ꯫ ꯆꯥꯛ ꯍꯤꯟꯖꯥꯡ ꯌꯦꯟꯕꯁꯦ ꯃꯥꯅ ꯇꯧꯔꯦ꯫ ꯑꯩꯈꯣꯏꯒꯤ ꯅꯤꯉꯣꯜꯁꯤꯡꯅ, ꯑꯗꯩꯗꯤ ꯁꯤꯒ ꯑꯩꯈꯣꯏꯒꯤ ꯂꯃꯔꯒꯥꯝꯒꯤ ꯇꯥꯗꯣ ꯍꯣꯏ ꯃꯣꯏ ꯂꯣꯏ ꯂꯩꯔꯦ꯫ ꯑꯁꯤꯅ ꯑꯩꯈꯣꯏꯒꯤꯅꯦ, ꯑꯁꯤꯅ ꯑꯩꯈꯣꯏꯒꯤ ꯏꯀꯨꯍꯟꯅꯦꯕ, ꯃꯥꯅ ꯈ꯭ꯋꯥꯏꯗꯒꯤ ꯑꯍꯟꯅꯤ꯫ ꯃꯥꯁꯨ ꯀꯧꯔꯤꯑꯕ ꯆꯥꯛꯁꯦ ꯆꯥꯃꯤꯟꯅꯁꯦꯅꯀꯣ꯫ ꯁꯦ ꯑꯩꯈꯣꯏ ꯆꯥꯟꯄꯨꯔꯤ ꯏꯅꯝꯃ ꯍꯣꯏꯅ ꯆꯥꯛꯁꯦ ꯌꯦꯜꯂꯤꯕ ꯅꯦꯅꯥꯒꯅꯀꯣ꯫ ꯁꯤꯅ ꯑꯩꯈꯣꯏ ꯏꯅꯝꯃꯗꯤ ꯃꯥꯁꯦ ꯑꯗꯨꯝ ꯐꯝꯃꯒ ꯆꯥꯒꯦꯅ ꯆꯥꯔꯦ, ꯃꯥ ꯆꯥꯛ ꯂꯥꯝꯃꯦꯅꯀꯣ꯫ ꯁꯤ ꯆꯥꯟꯄꯨꯔꯒꯤ, ꯁꯤꯅ ꯃꯥꯅ ꯑꯍꯟꯅꯦꯕ ꯅꯤꯉꯣꯟꯗꯀꯣ, ꯑꯩꯈꯣꯏ ꯏꯅꯝꯃꯁꯤꯅ꯫ ꯑꯗꯨꯗꯤ ꯃꯌꯥꯝ ꯚꯤꯗꯤꯑꯣꯁꯦ ꯃꯊꯪ ꯃꯊꯪ ꯌꯦꯡꯃꯤꯟꯅꯔꯁꯤ꯫ ꯃꯌꯥꯝ ꯍꯧꯖꯤꯛ ꯅꯤꯉꯣꯜꯁꯤꯡ ꯆꯥꯛ ꯆꯥꯕ ꯍꯧꯅꯔꯦꯀꯣ꯫ ꯑꯩꯈꯣꯏ ꯆꯥꯗ꯭ꯔꯕꯅꯤ ꯍꯧꯖꯤꯛ꯫ ꯑꯩ ꯏꯆꯦꯃꯟꯒ ꯋꯥꯠꯂꯤ꯫ ꯃꯃꯥꯏꯁꯦ ꯃꯣꯏꯅꯅꯦ ꯆꯥꯛ ꯆꯥꯔ ꯄꯥꯏꯁꯟꯅꯅ ꯂꯣꯏꯔꯦ꯫ ꯏꯆꯦꯃꯟꯁꯨ ꯚꯤꯗꯤꯑꯣ ꯅꯝꯃꯤꯁꯤꯒ꯫ ꯉꯁꯤꯒꯤ ꯄ꯭ꯔꯣꯒ꯭ꯔꯥꯝꯁꯦ ꯃꯧ ꯑꯃꯁꯨ ꯌꯥꯎꯗ꯭ꯔꯦ, ꯅꯨꯡꯉꯥꯏꯇ꯭ꯔꯦ꯫ ꯆꯧꯕꯤ ꯆꯥꯛ ꯆꯥꯐꯝ ꯑꯝꯇꯪ ꯁꯦꯝꯃꯨꯅꯦ꯫ ꯑꯥꯗ ꯐꯝꯍꯜꯂꯨꯅꯦ꯫ ꯃꯥ ꯎꯈ꯭ꯔꯕꯅꯤ꯫ ꯏꯅꯝꯃ ꯑꯍꯟ ꯃꯥꯗꯤ ꯆꯥꯈ꯭ꯔꯦꯕ ꯑꯍꯥꯟꯕꯗ꯫ ꯏꯅꯝꯃ ꯑꯍꯟ, ꯑꯗꯩꯁꯦ ꯌꯥꯏꯃ, ꯑꯇꯣꯝꯕꯤ, ꯑꯁꯤꯁꯨ ꯑꯇꯣꯝꯕꯤ, ꯑꯩꯈꯣꯏ ꯏꯅꯦꯝꯇꯣꯟ꯫ ꯑꯗꯨꯅꯦ, ꯑꯃꯗꯤ ꯌꯥꯎꯗ꯭ꯔꯦꯕ ꯀꯥꯁꯤꯄꯨꯔꯒꯤ꯫ ꯃꯥ ꯂꯥꯛꯇꯕ ꯌꯥꯝ ꯅꯨꯡꯉꯥꯏꯇꯦ ꯈꯜꯂꯝꯕꯅꯦ꯫ ꯅꯨꯡꯉꯥꯏꯇꯦ꯫ ꯊꯕꯛꯇꯨ ꯌꯥꯝ ꯐꯕꯅꯤ, ꯃꯥꯁꯦ ꯆꯥꯛꯈꯨꯝ ꯆꯪꯈꯤꯗꯣꯏꯅꯤ꯫ ꯃꯅꯤꯅꯦ, ꯆꯪꯈꯤꯗꯣꯏꯅꯤ꯫ ꯃꯥ ꯂꯥꯛꯀꯅꯤ ꯍꯥꯏꯅ ꯄꯨꯔꯥ ꯑꯁꯥ ꯇꯧꯅ ꯂꯩꯔꯝꯕ ꯑꯗꯣ ꯅꯨꯡꯉꯥꯏꯇꯦ, ꯃꯤꯁ ꯇꯧꯔꯤ꯫ ꯑꯗꯣ ꯅꯥꯗ ꯌꯦꯛꯇ꯭ꯔꯗꯤ ꯏꯁꯣꯔ ꯀ꯭ꯔꯤꯄꯥꯅ, ꯏꯁꯣꯔꯅ ꯆꯥꯟꯕꯤꯗꯨꯅ ꯑꯗꯣ ꯍꯟꯗꯛꯀꯤ ꯅꯤꯉꯣꯜ ꯆꯥꯛꯀꯧꯕꯁꯦ ꯇꯧꯖꯒꯦ ꯍꯥꯏꯅ ꯈꯟꯖꯔꯤ꯫ ꯅꯥꯗ ꯌꯦꯛꯇꯕ ꯃꯌꯥꯝꯁꯨ ꯑꯝꯇꯪ ꯍꯥꯏꯕꯤꯔꯛꯑꯣꯁꯦ꯫ ꯍꯥꯏ ꯇꯧꯔꯛꯑꯣꯁꯦ ꯑꯝꯇꯪ꯫ ꯑꯥꯁꯤꯔꯚꯥꯗ ꯄꯤꯕꯤꯔꯝꯃꯣ꯫ ꯌꯥꯝ ꯍꯥꯎꯔꯦ ꯃꯌꯥꯝ꯫ ꯌꯥꯝ ꯍꯥꯎꯔꯦ꯫ ꯆꯍꯤ ꯈꯨꯗꯤꯡꯒꯤ ꯑꯁꯨꯃꯥꯏꯅ ꯇꯧꯕ ꯉꯝꯕ ꯑꯣꯏꯖꯒꯦ, ꯉꯝꯕ ꯑꯣꯏꯖꯒꯦ, ꯑꯣꯏꯖꯒꯦ꯫ ꯑꯣꯏꯌꯨ ꯍꯥꯏꯅ ꯕꯣꯔ ꯄꯤꯔꯤ ꯑꯩꯈꯣꯏ ꯃꯌꯥꯝꯅꯁꯨ꯫ ꯉꯝꯖꯒꯦ, ꯉꯝꯖꯒꯦ꯫ ꯄꯤꯕꯤꯔꯝꯃꯣ ꯕꯣꯔꯗꯁꯨ ꯑꯆꯧ ꯑꯆꯧꯕ ꯕꯣꯔ ꯄꯤꯕꯤꯔꯝꯃꯣ꯫ ꯅꯤꯉꯣꯜ ꯆꯥꯛꯀꯧꯕꯁꯨ ꯇꯝꯕ ꯉꯝꯕ ꯑꯣꯏꯖꯒꯦ ꯀꯣ꯫ ꯍꯥꯏꯔꯛꯂꯣ ꯃꯌꯥꯝ꯫ ꯍꯧꯖꯤꯛ ꯄꯥꯔꯁꯦꯜ ꯂꯥꯛꯑꯦꯅ ꯑꯃꯨꯛ ꯄꯥꯔꯁꯦꯜ ꯂꯧꯕ ꯊꯣꯛꯂꯛꯏ꯫ ꯄꯣꯠ ꯑꯃꯈꯩꯅ ꯑꯣꯔꯗꯔ ꯇꯧꯈꯤꯕ ꯀ꯭ꯔꯤꯝꯅꯦꯕꯀꯣ꯫ ꯑꯗꯣ ꯂꯥꯛꯑꯦꯅ ꯀꯣꯜ ꯇꯧꯔꯦ, ꯑꯗꯨ ꯍꯧꯖꯤꯛ ꯂꯧꯕ ꯊꯣꯛꯂꯛꯏ꯫ ꯀꯗꯥꯏ ꯅꯨꯄꯥꯗꯨꯕꯨ? ꯑꯥꯗ ꯂꯩꯔꯦ꯫ पे किया? कितना है अमाउंट टोटल? पे कर लिया? ꯃꯌꯥꯝꯁꯤꯒ ꯂꯩꯔꯦ꯫ ꯑꯩꯅ ꯂꯣꯔꯤꯌꯦꯜꯒꯤ ꯀ꯭ꯔꯤꯝ ꯂꯧꯈꯤꯕꯅꯦꯕꯀꯣ, ꯑꯣꯔꯗꯔ ꯇꯧꯈꯤꯕꯅꯦꯕ꯫ ꯑꯗꯨ ꯂꯥꯛꯑꯦ꯫ ꯄꯥꯔꯁꯦꯜ ꯂꯥꯛꯄꯗ ꯑꯗꯣ ꯌꯦꯡꯃꯤꯟꯅꯁꯤ꯫ ꯑꯩꯅꯗꯤ ꯍꯥꯡꯗꯣꯛꯅꯕꯨꯗꯤ ꯌꯦꯡꯉꯦꯕꯀꯣ, ꯑꯗꯣ ꯃꯌꯥꯝꯗꯁꯨ ꯌꯦꯡꯍꯜꯂꯛꯀꯦ ꯀꯔꯤ ꯄꯣꯠꯅꯣ ꯍꯥꯏꯗꯣ꯫ ꯑꯩꯅ ꯀ꯭ꯔꯤꯝ ꯂꯧꯔꯤꯅꯦꯕꯀꯣ, ꯂꯣꯔꯤꯌꯦꯜꯒꯤ ꯒ꯭ꯂꯥꯏꯀꯣꯁꯤꯛ ꯕ꯭ꯔꯥꯏꯠ ꯍꯥꯏꯅ꯫ ꯁꯤ ꯗꯦ ꯀ꯭ꯔꯤꯝꯅꯤ, ꯁꯤ ꯌꯥꯝ ꯐꯩꯌꯦꯅ ꯍꯥꯏꯌꯦꯕꯀꯣ꯫ ꯑꯩ ꯌꯨꯁꯄꯨꯗꯤ ꯇꯧꯗ꯭ꯔꯤ꯫ ꯑꯁꯤ ꯑꯝꯇ ꯌꯨꯁ ꯇꯧꯒꯦ ꯇꯧꯋꯤꯅꯤ꯫ ꯁꯤꯒꯅ ꯂꯩꯔꯦ ꯅꯥꯏꯠ ꯀ꯭ꯔꯤꯝ꯫ ꯁꯤꯅ ꯁꯤꯔꯝꯅꯤ ꯃꯌꯥꯝ꯫ ꯃꯌꯥꯝꯁꯤꯅꯤꯗ ꯄꯣꯠꯁꯦ ꯑꯍꯨꯝꯈꯛ꯫ ꯗꯦ ꯀ꯭ꯔꯤꯝꯒ ꯅꯥꯏꯠ ꯀ꯭ꯔꯤꯝꯒ ꯑꯗꯩ ꯁꯤꯔꯝꯒ꯫ ꯃꯆꯥꯅꯦꯕ, ꯃꯆꯥꯁꯦ ꯑꯩꯅ ꯍꯥꯟꯅ ꯑꯆꯧꯕ ꯂꯧꯗ꯭ꯔꯕ, ꯃꯆꯥꯁꯦ ꯍꯥꯟꯅ ꯁꯤꯖꯤꯟꯅꯒꯦ ꯍꯥꯏꯅ, ꯌꯨꯁ ꯇꯧꯔꯒ ꯌꯦꯡꯒꯦ ꯍꯥꯏꯅ꯫ ꯑꯗꯨꯅꯤꯗ ꯃꯌꯥꯝ꯫ ꯃꯅꯨꯡꯗꯗꯤ ꯍꯥꯡꯗꯣꯛꯑ ꯁꯨꯃꯥꯏꯅ ꯇꯧꯋꯦꯕ, ꯅꯨꯡꯁꯤꯗ꯭ꯔꯥ ꯌꯦꯡꯉꯨ꯫ ꯗꯕꯥꯁꯦ ꯈꯨꯅꯨꯡꯁꯤꯕꯅꯤ, ꯐꯖ ꯐꯖꯕꯅ꯫ ꯑꯗꯣ ꯍꯧꯖꯤꯛ ꯃꯌꯥꯝ ꯄꯨꯝꯅꯃꯛꯁꯨ ꯆꯥꯛ ꯇꯣꯛꯅꯔꯦ, ꯑꯩꯈꯣꯏꯁꯨ ꯆꯥꯛ ꯆꯥꯔꯦ, ꯍꯤꯟꯖꯥꯡꯁꯨ ꯌꯥꯝꯅ ꯍꯥꯎꯈꯔꯦ꯫ ꯑꯗ ꯍꯧꯖꯤꯛ ꯀꯣꯟ ꯃꯌꯥꯝ ꯑꯃꯨꯛ ꯐꯦꯡꯈꯤꯒꯦ ꯃꯌꯥꯝ꯫ ꯀꯣꯟ ꯐꯦꯡ ꯂꯣꯏꯔꯦ꯫ ꯆꯣꯡꯉꯣ, ꯆꯣꯡꯉꯣ, ꯆꯠꯂꯤꯁꯦ ꯌꯦꯡꯉꯣ꯫ ꯂꯥ, ꯂꯥ꯫ ꯍꯧꯖꯤꯛ ꯑꯩꯈꯣꯏꯒꯤ ꯏꯄꯨꯇꯣꯟ ꯑꯩꯁꯨ ꯃꯊꯛꯇ ꯀꯥꯔꯨꯒꯦ꯫ ꯐꯖꯕ꯭ꯔꯣ? ꯐꯖꯕꯅꯤ, ꯐꯖꯕꯅꯤ꯫ ꯁꯤ ꯔꯨꯝꯁꯦ, ꯃꯊꯛꯀꯤ ꯔꯨꯝꯁꯦ꯫ ꯋꯥꯎ꯫ ꯇꯥꯏꯜꯁꯀꯁꯦ ꯃꯈꯥ ꯐꯖꯅ ꯊꯥꯔꯝꯃꯦ ꯁꯤꯗꯤ꯫ ꯁꯤꯒ꯫ ꯑꯩꯈꯣꯏꯒꯤꯗꯣ ꯍꯥꯏꯔꯣ? ꯃꯌꯥꯝꯁꯦ ꯑꯩꯈꯣꯏꯒꯤ ꯅꯪꯅ ꯁꯥꯡ ꯇꯧꯔꯤꯅꯦ꯫ ꯃꯝꯁꯨ ꯃꯝꯃꯤ꯫ ꯚꯤꯗꯤꯑꯣꯅꯤ꯫ ꯑꯁꯤ ꯑꯩꯈꯣꯏꯒꯤ ꯄꯨꯅꯥꯗ꯫ ꯁꯔꯁꯋꯇꯤ ꯄꯨꯖꯥꯗꯁꯨ ꯄꯨꯔꯦ ꯃꯌꯥꯝ꯫ ꯑꯩꯅ ꯅꯝꯕꯔ 2꯫ ꯁꯤꯅ 1, ꯁꯤꯅ 2, ꯁꯤꯅ 3, ꯁꯤꯅ 4꯫ ꯑꯃꯈꯛꯇꯤ ꯀꯥꯁꯤꯄꯨꯔꯒꯤꯗꯤ ꯂꯥꯛꯇ꯭ꯔꯦꯕꯀꯣ꯫ ꯃꯥ ꯑꯃꯒ ꯌꯥꯎꯔꯝꯃꯗꯤ ꯀꯌꯥꯝ ꯅꯨꯡꯉꯥꯏꯗꯣꯏꯅꯣ꯫ ꯁꯤ ꯑꯩꯈꯣꯏ ꯏꯟꯗꯣꯆꯥꯒꯤ, ꯄꯨꯅꯥꯗ ꯏꯟꯗꯣꯆꯥ ꯑꯃ ꯂꯩꯌꯦꯕ, ꯃꯥꯒꯤ ꯔꯨꯝꯅꯦꯕ ꯁꯦꯀꯣ꯫ ꯐꯖꯕꯅ ꯃꯥꯏ ꯐꯃꯨꯡꯒꯁꯦ ꯈꯨꯐꯖ ꯑꯃ꯫ ꯑꯩ ꯃꯊꯛꯇ ꯌꯥꯝ ꯀꯥꯔꯛꯇꯦꯕꯀꯣ ꯉꯁꯤ꯫ ꯀꯨꯏꯔ ꯃꯇꯨꯡꯗ ꯉꯁꯤ ꯃꯥꯏ ꯄꯣꯠ ꯆꯩꯁꯤꯡꯁꯦ ꯊꯥꯡꯖꯜꯂ ꯃꯇꯨꯡꯗ ꯉꯁꯤ ꯀꯥꯔꯛꯏꯅꯤ꯫ ꯁꯤ ꯃꯥꯏ ꯑꯜꯃꯥꯔꯤꯅꯤ ꯁꯤꯅ꯫ ꯁꯤꯒꯅ ꯆꯥꯛꯈꯨꯝ ꯑꯣꯏꯗꯣꯏꯅꯤ, ꯃꯅꯨꯡꯗ ꯆꯥꯛꯈꯨꯝꯅꯤ꯫ ꯆꯥꯛꯈꯨꯝ ꯑꯃꯨꯛ ꯌꯦꯡꯉꯨ꯫ ꯁꯤ ꯔꯨꯝꯗꯤ ꯌꯥꯝ ꯆꯥꯎꯔꯦ, ꯃꯔꯥꯡ ꯀꯥꯏꯔꯦ꯫ ꯁꯤꯅ ꯆꯥꯛꯈꯨꯝ ꯑꯣꯏꯔꯛꯇꯣꯏꯅꯦꯕ꯫ ꯆꯥꯛꯈꯨꯝꯁꯨ ꯇꯥꯏꯜꯁ ꯊꯥꯔꯝꯃꯦ꯫ ꯈꯔ ꯀꯝꯄ꯭ꯂꯤꯠ ꯑꯣꯏꯕ ꯋꯥꯠꯂꯤ, ꯍꯧꯖꯤꯛ ꯊꯕꯛ ꯆꯠꯂꯤꯑꯕꯀꯣ꯫ ꯊꯕꯛ ꯁꯨꯔꯤ ꯍꯧꯖꯤꯛ꯫ ꯑꯗꯣ ꯁꯤꯒꯅ ꯂꯦꯇ꯭ꯔꯤꯟ ꯕꯥꯠꯔꯨꯝ ꯑꯣꯏꯗꯣꯏꯅꯤ꯫ ꯃꯌꯥꯝ ꯐꯖꯔꯦ, ꯐꯖꯔꯦ꯫ ꯇꯥꯏꯜꯁꯁꯦ ꯌꯥꯝ ꯐꯖꯩꯕꯣ ꯑꯩꯗꯤ, ꯃꯈꯥꯒꯤ ꯇꯥꯏꯜꯁ ꯅꯞꯄꯤꯁꯦ꯫ ꯁꯦ ꯃꯣꯏ ꯂꯣꯏꯅ ꯐꯣꯇꯣ ꯅꯝꯅ ꯂꯩꯔꯝꯃꯤꯀꯣ, ꯐꯣꯇꯣ ꯚꯤꯗꯤꯑꯣ ꯅꯝꯅ꯫ ꯐꯖꯕꯅꯤꯗꯣ ꯑꯩꯒꯤ ꯄꯔꯄꯜ ꯀꯂꯔ ꯁꯤꯁꯦ ꯂꯧꯗ꯫ ꯑꯉꯥꯡ ꯃꯌꯥꯝꯁꯦ ꯇꯧꯔꯤꯁꯦ ꯌꯦꯡꯉꯣ꯫ ꯁꯥꯟꯅꯔꯤ ꯈꯔ, ꯁꯥꯏꯀꯜ ꯊꯧꯕꯒ꯫ ꯃꯌꯥꯝ ꯍꯧꯖꯤꯛ ꯑꯩꯈꯣꯏꯅ ꯑꯉꯝꯕ ꯄꯣꯠ ꯑꯃꯃꯝ ꯇꯝꯒꯦ ꯇꯧꯔꯤ꯫ ꯀꯩꯅꯣꯒ ꯅꯠꯇꯦꯗ꯫ ꯃꯣꯏ ꯆꯥꯛꯀꯧꯕꯒ ꯅꯠꯇꯦ꯫ ꯇꯥꯗꯣꯗ ꯍꯥꯟꯅ ꯄꯤꯔꯣ꯫ ꯑꯗꯨꯅꯦ꯫ ꯂꯥꯛꯑꯣ, ꯂꯥꯛꯑꯣ꯫ ꯅꯤꯉꯣꯜ ꯆꯥꯛꯀꯧꯕꯒꯤ ꯅꯠꯇꯦꯗ, ꯑꯗꯨꯝ ꯃꯈꯣꯏꯅ ꯂꯥꯛꯄꯗꯨꯒ ꯀꯩꯅꯣ ꯇꯧ, ꯅꯤꯉꯣꯜ ꯆꯥꯛꯀꯧꯕꯒꯤ, ꯅꯤꯉꯣꯜ ꯆꯥꯛꯀꯧꯕ꯫ ꯑꯗꯩ ꯅꯪ ꯀꯥꯏꯗ ꯇꯣꯏ ꯇꯣꯏ ꯃꯃꯥꯡꯗ ꯅꯝꯃꯨꯗꯅ ꯁꯣꯝꯗ꯫ ꯃꯆꯨ ꯂꯣꯏ ꯃꯥꯟꯅꯍꯜꯂꯝꯃꯦ꯫ ꯁꯤꯅ ꯀꯩꯅꯣꯅꯦ꯫ ꯑꯩ ꯄꯥꯝꯕ꯭ꯔꯣ? ꯑꯉꯥꯡꯁꯤꯡ ꯂꯥꯛꯄꯤꯔꯣ꯫ ꯑꯉꯥꯡꯁꯤꯡ, ꯍꯣꯏ, ꯀꯩꯅꯣ ꯂꯥꯛꯑꯣ꯫ ꯂꯥꯛꯄꯤꯔꯣ, ꯒꯤꯐ ꯂꯥꯛꯑꯣ꯫ ꯁꯦ, ꯑꯩꯈꯣꯏꯅꯅꯦ, ꯃꯧ ꯑꯅꯤꯅꯅꯦ ꯇꯧꯔꯤꯅꯤꯀꯣ ꯐꯤꯁꯦ꯫ ꯏꯕꯥꯅꯤ꯫ ꯉꯔꯥꯡ ꯅꯍꯥꯟꯁꯦ ꯄꯣꯠ ꯆꯩ ꯂꯩꯔꯨꯔꯒꯅꯦ, ꯍꯜꯂꯛꯑꯒꯅꯦ, ꯑꯗꯨꯗꯩꯗꯤ ꯑꯃꯨꯛ ꯁꯤ ꯂꯧ ꯆꯠꯂꯤꯅꯤ, ꯄꯨꯡ 7 ꯇꯥꯔꯦ꯫ ꯏꯅꯝꯃꯗ ꯀꯩꯅꯣꯝ ꯍꯥꯏꯔꯤ꯫ ꯂꯧꯔꯣ, ꯂꯧꯔꯣ꯫ ꯍꯣꯏ, ꯂꯥꯛꯑꯣ, ꯂꯥꯛꯑꯣ, ꯂꯥꯛꯑꯣ꯫ ꯂꯥꯛꯑꯣ, ꯄꯩꯁꯥ ꯍꯥꯞꯇꯣꯔꯦ, ꯂꯥꯛꯑꯣ꯫ ꯄꯩꯁꯥ ꯆꯦꯟꯗꯣꯔꯦ, ꯂꯥꯛꯑꯣ, ꯄꯩꯁꯥ ꯆꯦꯟꯗꯣꯔꯦ꯫ ꯆꯤꯡꯂꯦꯝꯕ ꯂꯥꯛꯑꯦ꯫ ꯀꯌꯥ ꯆꯤꯡꯂꯦꯝꯕ ꯆꯤꯡ ꯂꯥꯛꯑꯣ꯫ Thank you ꯍꯥꯏꯔꯣ, thank you ꯃꯥꯝꯆꯧꯗ꯫ ꯋꯥꯎ꯫ ꯏꯁ, ꯈꯨꯔꯝꯃꯤ꯫ ꯅꯪꯁꯨ ꯈꯨꯔꯝꯃꯤ꯫ ꯏꯁ, ꯃꯔꯝ ꯑꯣꯏꯍꯦ, ꯂꯤꯖꯦꯟꯁꯦ꯫ ꯂꯦꯆꯤꯂꯦꯕ ꯈꯨꯔꯝꯃꯤꯌꯦ꯫ ꯕꯣꯛꯆꯥ ꯍꯥꯏꯗꯣ ꯑꯉꯥꯡꯅ ꯒ꯭ꯌꯥꯟ ꯇꯥꯗ꯭ꯔꯦ, ꯐꯖ ꯍꯥꯏꯔꯣ꯫ ꯑꯗꯣ ꯃꯌꯥꯝ ꯍꯧꯖꯤꯛ ꯃꯣꯏ ꯂꯣꯏꯁꯟꯅ ꯂꯣꯏꯅ ꯊꯣꯛꯂꯛꯑꯦ, ꯍꯟꯗꯒꯤ ꯇꯧꯅꯔꯦ꯫ ꯃꯇꯝ ꯊꯦꯡꯖꯤꯜꯂꯕꯅꯤꯅ ꯑꯉꯥꯡꯁꯤꯡꯁꯨ ꯌꯥꯎꯒꯦꯅꯀꯣ ꯃꯣꯏ ꯈꯔ ꯉꯟꯅ ꯍꯜꯂꯅꯤ ꯍꯥꯏꯅ ꯃꯣꯏ, ꯏꯅꯝꯃ ꯍꯣꯏ ꯃꯣꯏ ꯂꯣꯏ ꯊꯣꯛꯂꯛꯑꯦ꯫ ꯑꯗꯣ ꯃꯌꯥꯝ ꯌꯦꯡꯃꯤꯟꯅꯔꯁꯤ꯫ ꯇꯥꯗꯣꯛꯀ ꯂꯥꯛꯑꯣ, ꯇꯥꯗꯣꯛꯀ ꯂꯥꯛꯑꯣ꯫ ꯑꯩꯈꯣꯏ ꯇꯥꯗꯣꯁꯦ ꯌꯦꯡꯉꯨ, ꯃꯑꯣꯡ ꯇꯥꯅ ꯌꯦꯡꯉꯨ꯫ ꯑꯝꯇ ꯂꯥꯛꯑꯣ, ꯈꯨꯐꯖ ꯑꯃꯅꯤ ꯇꯥꯗꯣ ꯅꯣꯏꯅꯤ꯫ ꯁꯦ ꯅꯦꯅꯥꯏ ꯅꯠꯇꯦ꯫ ꯒꯧꯇꯝꯒꯤ ꯑꯥꯗ ꯂꯩꯔꯦꯅ꯫ ꯒꯧꯇꯝꯒꯤꯅꯤ꯫ ꯒꯥꯔꯤ ꯑꯅꯤꯅꯦꯕ ꯂꯥꯛꯏꯁꯦ꯫ ꯁꯤ ꯑꯃ ꯂꯩꯍꯧꯔꯦ꯫ ꯊꯤꯟꯗꯣꯔꯛꯏꯅꯦ꯫ ꯁꯤ ꯑꯃꯨꯛꯁꯨ ꯑꯃ ꯋꯥꯠꯂꯤꯅꯦ, ꯅꯤꯉꯣꯟ ꯑꯃ꯫ ꯊꯥ ꯊꯥꯒꯤ ꯔꯣꯇꯦꯁꯟ ꯆꯠꯅꯔ ꯂꯣꯏꯔꯦ꯫ ꯑꯩꯈꯣꯏ ꯏꯆꯥꯅꯨꯄꯤꯅ ꯀꯩꯅꯣ ꯄꯨꯔꯛꯏꯁꯤꯅ? ꯂꯥ, ꯂꯥ, ꯂꯥ꯫ ꯑꯧꯇꯣꯝ ꯂꯩꯍꯧꯔꯦ꯫ ꯕꯥꯏ꯫ ꯕꯥꯏ, ꯕꯥꯏ, ꯕꯥꯏ꯫ ꯂꯩꯍꯧꯔꯦ ꯇꯥꯗꯣ꯫ ꯀꯥꯔꯁꯤꯅꯦ, ꯅꯣꯡ ꯆꯨꯕꯩꯗꯤ ꯀꯥꯔꯁꯦ ꯅꯨꯡꯉꯥꯏꯕ꯫ ꯑꯃ ꯆꯪꯉꯛꯇꯦ ꯁꯣꯝꯗꯩ꯫ ꯀꯥꯔ ꯇꯣꯡꯖꯅꯤꯡꯗꯦ꯫ ꯑꯣ, ꯁꯤꯅꯤ꯫ ꯕꯥꯏ꯫ ꯒꯧꯇꯝ ꯕꯥꯏ꯫ ꯕꯥꯏ, ꯍꯥ? ꯂꯥꯡꯅꯔ ꯀꯥꯎꯔꯦ꯫ ꯌꯦꯡꯉꯣ, ꯑꯩꯈꯣꯏ ꯏꯅꯝꯃ ꯂꯣꯏꯁꯟꯈꯔꯦ, ꯃꯥ ꯑꯃꯨꯛ ꯍꯜꯂꯅꯤ꯫ ꯃꯥꯅ ꯅꯛꯄ ꯑꯩꯅ ꯈꯤꯇꯪ ꯊꯦꯡꯅ ꯆꯠꯀꯅꯤ ꯍꯥꯏꯅ ꯂꯩꯍꯧꯔꯤꯅꯦꯕꯀꯣ꯫ ꯑꯗꯣ ꯍꯧꯖꯤꯛ ꯂꯣꯏꯁꯜꯂꯦ, ꯃꯆꯥꯅꯨꯄꯥꯁꯦ ꯂꯣꯏꯁꯟꯕꯤꯔꯤ ꯃꯥ ꯍꯧꯖꯤꯛ꯫ ꯍꯧꯖꯤꯛ ꯑꯃꯨꯛ ꯃꯌꯥꯝ ꯑꯣꯏꯅ ꯊꯤꯟꯕ ꯊꯣꯛꯂꯦ꯫ ꯍꯦꯄꯤ ꯕꯥꯏ꯫ ꯕꯥꯏ ꯕꯥꯏ꯫ ꯕꯥꯏ꯫ ꯂꯥꯛꯎ ꯑꯃꯨꯛ ꯏꯅꯝꯃ꯫ ꯀꯩꯅꯣ ꯂꯣꯏꯔꯒ꯫ ꯏꯅꯝꯃ꯫ ꯑꯦꯛꯖꯥꯝ ꯂꯣꯏꯔ ꯂꯥꯛꯑꯣ, ꯒꯤꯇꯥꯟꯁꯤ꯫ ꯑꯣ, ꯒꯤꯇꯥꯟꯁꯤ, ꯁꯤꯒ ꯅꯦꯅꯦꯗ ꯆꯪꯉꯣ꯫ ꯕꯥꯏ ꯕꯥꯏ꯫ ꯃꯥꯏ ꯕꯦꯒꯇꯣ ꯄꯤꯈ꯭ꯔꯣ꯫ ꯃꯣꯔꯦꯗ ꯆꯪꯉꯣ꯫ ꯅꯪꯒꯤ ꯕꯦꯒ ꯂꯩꯍꯧꯗꯣꯔꯦ꯫ ꯁꯦ, ꯁꯦ, ꯁꯦ꯫ ꯁꯦ, ꯁꯦ꯫ ꯕꯥꯏ ꯕꯥꯏ, ꯌꯨꯝ ꯌꯧꯔ ꯐꯣꯟ ꯇꯧꯔꯣ꯫ ꯂꯥꯛꯎꯀꯣ꯫ ꯑꯦꯛꯖꯥꯝ ꯂꯣꯏꯔꯒ ꯂꯩꯕ ꯂꯥꯛꯎꯀꯣ꯫ ꯂꯣꯏꯔꯒꯅꯦ, ꯑꯩꯒꯤꯅꯦ ꯁꯨ ꯑꯆꯧꯕ ꯁꯦꯜ ꯄꯨꯔꯛꯎ꯫ बाय, फिर मिलेंगे। ꯅꯦꯅꯥꯒꯤ꯫ ꯑꯃ ꯍꯣꯏ ꯄꯥꯇꯧ ꯂꯩꯌꯦ, ꯌꯦꯡꯉꯨ, ꯃꯨꯅꯨ꯫ ꯃꯣꯏꯒꯤ ꯍꯥꯏꯅꯤꯌꯦ꯫ ꯑꯉꯥꯡꯁꯦ ꯂꯝꯍꯦꯟꯕꯅ꯫ ꯃꯣꯃꯣ ꯅꯠꯇ꯭ꯔꯣ? ꯅꯤꯉꯣꯜꯁꯤꯡ ꯄꯨꯝꯅꯃꯛꯁꯨ ꯍꯟꯈ꯭ꯔꯦ꯫ ꯌꯥꯝꯅꯁꯨ ꯅꯨꯡꯉꯥꯏꯈ꯭ꯔꯦ ꯃꯣꯏ ꯂꯥꯛꯑꯝꯕꯁꯦꯀꯣ꯫ ꯌꯥꯝ ꯀꯨꯏꯔꯕ ꯃꯇꯨꯡꯗ ꯄꯨꯟꯕꯅꯦꯕꯀꯣ ꯅꯤꯉꯣꯜꯁꯤꯡꯁꯦ ꯂꯥꯛꯇꯅ꯫ ꯑꯗꯣ ꯋꯥꯈꯜꯁꯨ ꯌꯥꯝ ꯅꯨꯡꯉꯥꯏꯔꯦ ꯃꯌꯥꯝ꯫ ꯑꯗꯨꯒꯗꯤ ꯑꯩ ꯚꯤꯗꯤꯑꯣꯁꯦ ꯃꯇꯥꯡꯁꯤꯗ ꯂꯣꯏꯁꯤꯟꯖꯔꯒꯦ ꯃꯌꯥꯝ꯫ ꯃꯌꯥꯝꯅ ꯁꯕꯁꯀ꯭ꯔꯥꯏꯕ ꯇꯧꯕ ꯀꯥꯎꯕꯤꯅꯨ꯫ ꯁꯕꯁꯀ꯭ꯔꯥꯏꯕ ꯇꯧꯁꯟꯕꯤꯔꯣ, ꯂꯥꯏꯛ, ꯁꯤꯌꯔ ꯇꯧꯊꯣꯛꯄꯤꯌꯨ ꯃꯌꯥꯝ꯫ ꯑꯗꯨꯒꯗꯤ ꯕꯥꯏ, ꯅꯦꯛꯁ ꯚ꯭ꯂꯣꯒꯇ ꯑꯃꯨꯛ ꯊꯦꯡꯅꯔꯁꯤ꯫